ꯋꯥꯔꯤ ꯑꯁꯤ ꯗꯥꯏꯔꯤꯗ ꯌꯨꯝꯐꯝ ꯑꯣꯏꯕ ꯑꯁꯦꯡꯕ ꯊꯣꯛꯈꯤꯕ ꯋꯥꯔꯤꯅꯤ, ꯃꯤꯌꯥꯝꯒꯤ ꯃꯐꯝꯗ ꯂꯤꯖꯒꯗꯧꯔꯤꯕ ꯍꯥꯏꯕ ꯇꯥꯔꯦ꯫ ꯋꯥꯔꯤ ꯑꯁꯤ ꯂꯤꯗ꯭ꯔꯤꯉꯩ ꯃꯃꯥꯡꯗ ꯑꯗꯣꯝ ꯑꯗꯣꯝꯒꯤ ꯄꯨꯟꯁꯤꯗ ꯊꯣꯛꯈꯤꯕ ꯑꯁꯦꯡꯕ ꯋꯥꯔꯤ ꯀꯌꯥ ꯂꯩꯔꯒꯁꯨ ꯑꯩꯈꯣꯏꯒꯤ ꯏꯃꯦꯜꯒꯤ ꯈꯨꯠꯊꯥꯡꯗ ꯏꯔꯒ ꯈꯪꯍꯜꯂꯛꯄ ꯌꯥꯒꯅꯤ, ꯑꯃꯗꯤ ꯋꯥꯔꯤ ꯑꯗꯨꯕꯨ ꯑꯩꯈꯣꯏꯅ ꯑꯃꯨꯛ ꯁꯦꯝꯗꯣꯛ ꯁꯥꯗꯣꯛꯂꯒ ꯃꯤꯌꯥꯝꯒꯤ ꯃꯃꯥꯡꯗ ꯊꯝꯅꯕꯒꯤ ꯈꯨꯗꯣꯡꯆꯥꯕ ꯑꯗꯨ ꯄꯤꯕꯤꯌꯨ꯫ ꯍꯥꯎꯅꯨꯕꯤ ꯁꯝꯄꯨꯕꯤ ꯑꯣꯛꯅꯕ ꯍꯥꯏꯕꯁꯤ ꯀꯅꯥꯒꯨꯝꯕ ꯈꯔꯅ ꯍꯥꯎ ꯅꯨꯄꯤ ꯍꯥꯏꯕ ꯌꯥꯏ, ꯅꯠꯇ꯭ꯔꯒ ꯁꯝꯄꯨꯕꯤ ꯍꯥꯏꯕ ꯌꯥꯏ, ꯁꯝꯄꯨꯕꯤ꯫ ꯑꯗꯨꯕꯨ ꯑꯩꯈꯣꯏꯅ ꯈꯪꯉꯛꯄꯗ ꯍꯥꯎꯅꯨꯕꯤ, ꯁꯝꯕꯨꯕꯤ ꯍꯥꯏꯔꯒꯁꯨ ꯈꯪꯅꯩ, ꯑꯗꯨꯒ ꯀꯅꯥꯒꯨꯝꯕꯅ ꯗꯦꯕꯤꯂꯥꯏ ꯍꯥꯏꯔꯒꯁꯨ ꯈꯪꯅꯩ꯫ ꯃꯁꯤ ꯉꯁꯤꯗꯒꯤꯅ ꯆꯍꯤ 40ꯃꯨꯛꯀꯤ ꯃꯃꯥꯡꯒꯤ ꯋꯥꯔꯤꯅꯤ꯫ ꯆꯍꯤ 40 ꯍꯥꯏꯕ ꯇꯥꯔꯦ, ꯆꯍꯤ 40ꯃꯨꯛꯀꯤ ꯃꯃꯥꯡꯒꯤ ꯋꯥꯔꯤꯅꯤ꯫ ꯃꯁꯤ ꯑꯁꯦꯡꯕ ꯋꯥꯔꯤꯅꯤ꯫ ꯃꯁꯤ ꯀꯃꯥꯏꯅ ꯊꯣꯛꯈꯤꯕꯅꯣ ꯍꯥꯏꯕꯗ, ꯑꯩꯈꯣꯏꯅ ꯄꯤꯛꯂꯤꯉꯩ ꯃꯇꯝꯗ ꯊꯣꯛꯈꯤꯕ ꯋꯥꯔꯤꯅꯤ꯫ ꯃꯁꯤ ꯀꯅꯥꯒꯨꯝꯕ ꯈꯔꯅ ꯊꯥꯖꯕ ꯌꯥꯏ, ꯅꯠꯇ꯭ꯔꯒ ꯀꯅꯥꯒꯨꯝꯕ ꯈꯔꯅ ꯊꯥꯖꯗꯕꯁꯨ ꯌꯥꯏ꯫ ꯑꯗꯨꯕꯨ ꯀꯅꯥꯒꯨꯝꯕ ꯈꯔꯅ ꯂꯥꯏ ꯂꯩ ꯍꯥꯏꯒꯅꯤ, ꯀꯅꯥꯒꯨꯝꯕ ꯈꯔꯅ ꯂꯥꯏ ꯂꯩꯇꯦ ꯍꯥꯏꯒꯅꯤ꯫ ꯑꯗꯨꯕꯨ ꯑꯩꯈꯣꯏꯅ ꯃꯤꯌꯥꯝꯒꯤ ꯃꯃꯥꯡꯗ ꯂꯤꯒꯗꯧꯔꯤꯕ ꯋꯥꯔꯤ ꯑꯁꯤ ꯑꯁꯦꯡꯕꯗ ꯌꯨꯝꯐꯝ ꯑꯣꯏꯕ ꯋꯥꯔꯤꯅꯤ꯫ ꯑꯩꯈꯣꯏꯅ ꯄꯤꯛꯂꯤꯉꯩ ꯃꯇꯝ ꯑꯗꯨꯗꯗꯤ ꯂꯥꯏ ꯇꯤꯟꯒꯤ ꯑꯀꯤꯕ ꯀꯌꯥ ꯃꯤꯄꯨꯝ ꯈꯨꯗꯤꯡꯃꯛꯇ ꯂꯩꯔꯝꯃꯤ, ꯑꯃꯗꯤ ꯃꯩ ꯐꯥꯎꯕ ꯅꯤꯡꯊꯤꯅ ꯊꯥꯟꯕ ꯉꯝꯕꯒꯤ ꯐꯤꯕꯝꯗ ꯂꯩꯔꯝꯗꯦ ꯍꯥꯏꯕ ꯌꯥꯏ ꯃꯐꯝ ꯈꯨꯗꯤꯡꯃꯛꯇ꯫ ꯉꯁꯤꯒ ꯌꯥꯝꯅ ꯈꯦꯠꯅꯩ ꯍꯥꯏꯕ ꯇꯥꯔꯦ꯫ ꯑꯗꯨ ꯃꯇꯥꯡ ꯑꯁꯤꯗ ꯍꯥꯏꯖꯅꯤꯡꯕꯁꯤ ꯀꯔꯤꯅꯣ ꯍꯥꯏꯔꯀꯥꯟꯗ, ꯑꯩꯈꯣꯏꯅ ꯄꯤꯛꯂꯤꯉꯩ ꯃꯇꯝꯗ ꯑꯩꯈꯣꯏꯅ ꯀꯔꯝꯕ ꯃꯑꯣꯡꯗ ꯍꯥꯎꯅꯨꯕꯤ ꯁꯝꯄꯨꯕꯤꯁꯦ ꯑꯣꯛꯅꯈꯤꯕꯒꯦ ꯍꯥꯏꯕꯁꯤ ꯑꯩꯈꯣꯏ ꯏꯁꯥꯗ ꯊꯣꯛꯄ ꯑꯁꯦꯡꯕ ꯋꯥꯔꯤꯗꯨꯅꯤ ꯃꯤꯌꯥꯝꯒꯤ ꯃꯐꯝꯗ ꯊꯝꯖꯔꯤꯒꯦ꯫ ꯃꯁꯤ ꯀꯃꯥꯏ ꯊꯣꯛꯈꯤꯕꯅꯣ ꯍꯥꯏꯕ ꯇꯥꯔꯒꯗꯤ, ꯃꯁꯤ ꯑꯩꯈꯣꯏꯒꯤ ꯏꯃꯥ ꯍꯥꯏꯕ ꯇꯥꯔꯦ, ꯑꯩꯈꯣꯏꯒꯤ ꯏꯃꯥ, ꯑꯩꯈꯣꯏꯕꯨ ꯄꯣꯛꯄꯤꯔꯤꯕ ꯏꯃꯥꯁꯤ ꯊꯕꯛ ꯑꯃꯒꯤ ꯃꯄꯥꯝꯗ ꯆꯠꯈꯤꯕ ꯍꯥꯏꯕ ꯇꯥꯔꯦ꯫ ꯊꯕꯛ ꯑꯃꯒꯤ ꯃꯄꯥꯝꯗ ꯆꯠꯈꯤꯕ, ꯃꯍꯥꯛ ꯑꯗꯨ ꯂꯥꯛꯀꯗꯕ ꯅꯣꯡ ꯅꯤꯅꯤ ꯋꯥꯠꯂꯤꯉꯩ ꯃꯃꯥꯡꯗ ꯑꯩꯈꯣꯏꯅ ꯀꯔꯝ ꯀꯥꯟꯗ ꯂꯥꯛꯀꯗꯒꯦ ꯏꯃꯥꯗꯨ, ꯀꯔꯝ ꯀꯥꯟꯗ ꯍꯜꯂꯛꯀꯗꯒꯦ ꯏꯃꯥꯗꯨ, ꯑꯩꯈꯣꯏꯅ ꯏꯇꯠ ꯇꯠꯇꯅ ꯑꯩꯈꯣꯏꯒꯤ ꯏꯆꯦꯗ ꯍꯪꯉꯤ ꯍꯥꯏꯕ ꯇꯥꯔꯦ꯫ ꯏꯆꯦꯗ ꯏꯇꯠ ꯇꯠꯇꯅ ꯍꯪꯉꯤ, ꯑꯗꯨꯕꯨ ꯍꯥꯏꯔꯤꯕ ꯏꯆꯦꯗꯨꯅꯁꯨ "ꯂꯥꯛꯑꯅꯤ, ꯂꯥꯛꯑꯅꯤ" ꯍꯥꯏꯅ ꯈꯨꯝꯃꯤ꯫ ꯑꯗꯨꯕꯨ ꯂꯥꯛꯀꯗꯕ ꯅꯨꯃꯤꯠꯇꯨꯒꯤ ꯅꯨꯃꯤꯗꯥꯡ ꯋꯥꯏꯔꯝ ꯏꯆꯦꯒ ꯑꯩꯒ ꯊꯣꯡꯒꯥꯜꯗ ꯍꯥꯏꯕ ꯇꯥꯔꯦ, ꯊꯣꯡꯒꯥꯜꯗ ꯊꯣꯛꯃꯤꯟꯅꯩ꯫ ꯊꯣꯡꯒꯥꯜꯗ ꯊꯣꯛꯃꯤꯟꯅꯕ ꯃꯇꯝꯗ ꯌꯥꯝꯅ ꯀꯦꯠꯁꯟꯅꯕ ꯍꯥꯏꯕ ꯇꯥꯔꯦ, ꯏꯆꯦꯒꯤ ꯅꯪꯒꯟꯗ ꯄꯣꯍꯜꯂꯒ ꯊꯣꯛꯏ ꯍꯥꯏꯕ ꯇꯥꯔꯦ꯫ ꯃꯇꯥꯡꯗꯨꯗ ꯁꯟꯙ꯭ꯌꯥ ꯋꯥꯏꯔꯝꯗꯤ ꯅꯠꯇꯦ, ꯑꯗꯨꯕꯨ ꯅꯨꯃꯤꯠꯇꯤ ꯈꯔ ꯈꯔ ꯇꯥꯁꯤꯜꯂꯛꯄ ꯃꯇꯝꯅꯤ꯫ ꯃꯇꯝ ꯑꯗꯨꯗ ꯀꯃꯥꯏꯅ ꯇꯧꯕꯅꯣ ꯍꯥꯏ ꯀꯥꯟꯗ, ꯑꯩꯈꯣꯏꯅ ꯍꯧꯖꯤꯛ ꯍꯥꯏꯔꯤꯕ ꯍꯥꯎꯅꯨꯕꯤ, ꯁꯝꯕꯨꯕꯤ ꯍꯥꯏꯔꯤꯕ ꯂꯥꯏꯁꯤ ꯀꯔꯝꯕ ꯃꯑꯣꯡꯗ ꯂꯥꯛꯀꯦ ꯍꯥꯏꯔꯀꯥꯟꯗ, ꯐꯤꯉꯧꯇꯅ ꯂꯩꯇꯦꯡꯕ ꯍꯥꯏꯕ ꯇꯥꯔꯦ꯫ ꯃꯁꯥꯁꯦ ꯐꯤ ꯑꯉꯧꯕꯇꯅ ꯂꯩꯇꯦꯡꯕ, ꯑꯗꯨꯒ ꯃꯁꯥꯗꯒꯤꯅ ꯃꯈꯣꯡ ꯐꯥꯎꯕ ꯐꯤ ꯑꯆꯣꯟꯕꯅ ꯂꯩꯇꯦꯡꯕ ꯐꯤꯕꯝ ꯑꯃꯗ ꯃꯍꯥꯛ ꯃꯁꯥꯁꯤ ꯄꯥꯏꯔꯒ ꯂꯥꯛꯄꯅꯤ ꯍꯥꯏꯕ ꯇꯥꯔꯦ꯫ ꯀꯃꯥꯏꯅ ꯄꯥꯏꯔꯒ ꯂꯥꯛꯄꯅꯣ ꯍꯥꯏꯕꯗ, ꯑꯩꯈꯣꯏꯅ ꯊꯦꯡꯅꯕꯤꯔꯝꯒꯅꯤ, ꯑꯄꯥꯏꯕ ꯑꯃꯒꯤ ꯁꯛꯇꯝ ꯂꯧꯔꯒ ꯄꯥꯏꯔꯒ ꯂꯥꯛꯄꯅꯤ꯫ ꯍꯥꯏꯔꯤꯕ ꯏꯆꯦꯗꯨꯗꯤ ꯎꯗꯦ, ꯑꯗꯨꯕꯨ ꯑꯩꯒꯤ ꯃꯤꯠꯇꯗꯤ ꯑꯩꯒꯤ ꯃꯊꯛꯇ ꯄꯥꯏꯔꯒ ꯂꯩꯕꯗꯨ ꯎꯈꯤ꯫ ꯑꯗꯨꯕꯨ ꯑꯩꯅ ꯏꯆꯦꯗ ꯀꯤꯅ ꯌꯦꯡꯈꯠꯅꯕ ꯍꯥꯏ, ꯑꯗꯨꯕꯨ ꯏꯆꯦꯗꯤ ꯈꯪꯗꯦ, ꯌꯦꯡꯈꯠꯇꯦ꯫ ꯌꯦꯡꯂꯕꯁꯨ ꯎꯗꯦ꯫ ꯑꯗꯨꯕꯨ ꯑꯩꯒꯤ ꯃꯤꯠꯇ ꯈꯛꯇ ꯍꯥꯏꯔꯤꯕ ꯂꯥꯏ ꯑꯗꯨ ꯎꯏ ꯍꯥꯏꯕ ꯇꯥꯔꯦ꯫ ꯑꯗꯨꯕꯨ ꯃꯇꯥꯡ ꯑꯁꯤꯗ ꯍꯥꯏꯖꯅꯤꯡꯉꯁꯤ, ꯂꯥꯏ ꯑꯗꯨ ꯃꯁꯛ ꯐꯖꯩ ꯑꯃꯔꯣꯝꯗ ꯍꯥꯏꯔꯒꯗꯤ, ꯑꯗꯨꯒ ꯑꯉꯧꯕ ꯐꯤ ꯁꯦꯠꯂꯤ, ꯑꯗꯨꯒ ꯃꯁꯝꯗꯨ ꯃꯈꯣꯡ ꯈꯣꯡꯗꯣꯟ ꯐꯥꯎꯕ ꯁꯥꯡꯉꯤ ꯍꯥꯏꯕ ꯇꯥꯔꯦ꯫ ꯁꯨꯃꯥꯏꯅ ꯇꯧꯗꯅ ꯂꯩ꯫ ꯑꯩꯈꯣꯏꯅ ꯅꯨꯡꯗꯥꯡ ꯋꯥꯏꯔꯝ ꯑꯣꯏꯁꯜꯂꯛꯑꯦ, ꯆꯪꯉꯦ ꯌꯨꯝꯗ꯫ ꯌꯨꯝꯗ ꯆꯪꯂ ꯃꯇꯨꯡꯗ ꯏꯃꯥꯁꯨ ꯍꯜꯂꯛꯑꯦ꯫ ꯏꯃꯥ ꯍꯜꯂꯛꯑ ꯃꯇꯨꯡꯗ ꯑꯩꯈꯣꯏꯅ ꯆꯥꯛ ꯏꯁꯤꯡ ꯆꯥꯔ ꯃꯇꯨꯡ ꯄꯣꯊꯥꯔꯒꯦ ꯍꯥꯏꯅ ꯇꯧꯔꯨꯕ ꯃꯇꯝꯗ, ꯑꯩꯈꯣꯏꯒꯤ ꯂꯩꯀꯥꯏꯒꯤ ꯏꯃꯥꯒ ꯌꯥꯝꯅ ꯂꯨꯅ ꯆꯥꯟꯅ ꯇꯤꯟꯅꯖꯕ ꯏꯅꯦ ꯇꯝꯐꯥ ꯍꯥꯏꯗꯅ ꯅꯨꯄꯤ ꯑꯃꯈꯛ ꯂꯥꯛꯈꯤ ꯀꯣꯏꯕ, ꯅꯨꯡꯗꯥꯡ ꯋꯥꯏꯔꯝꯗꯨꯗ, ꯅꯨꯡꯗꯥꯡꯗꯨꯗ ꯍꯥꯏꯕ ꯇꯥꯔꯦ꯫ ꯃꯍꯥꯛ ꯂꯥꯛꯑ ꯃꯇꯨꯡꯗ ꯏꯃꯥꯒ ꯋꯥꯔꯤ ꯁꯥꯟꯅꯈꯤ, ꯐꯝꯃꯤꯟꯅꯈꯤ꯫ ꯃꯩ ꯂꯥꯛꯇꯦ ꯃꯇꯝꯗꯨ, ꯃꯩ ꯅꯤꯡꯊꯤꯅ, ꯏꯂꯦꯛꯇ꯭ꯔꯤꯛ ꯅꯤꯡꯊꯤꯅ ꯐꯪꯗꯕ ꯃꯇꯝꯅꯤ ꯍꯥꯏꯕ ꯌꯥꯏ꯫ ꯃꯇꯥꯡꯗꯨꯗ ꯄꯨꯗꯣꯟ ꯑꯃꯈꯛ ꯊꯥꯜꯂꯒ ꯋꯥꯔꯤ ꯁꯥꯟꯅꯈꯤ ꯏꯃꯥꯒ ꯏꯅꯦ ꯇꯝꯐꯥꯒ꯫ ꯅꯨꯃꯤꯠꯇꯨꯗ ꯑꯩꯁꯨ, "ꯏꯃꯥ, ꯑꯩ ꯂꯣꯛ ꯊꯨꯡꯉꯦ, ꯅꯥꯇꯣꯟꯁꯦ ꯐꯨꯜꯂꯦ, ꯑꯩ ꯇꯨꯝꯕ ꯉꯝꯗ꯭ꯔꯦ, ꯐꯝꯒꯦ" ꯍꯥꯏꯗꯨꯅ ꯏꯃꯥꯗ ꯍꯥꯏꯈꯤ꯫ ꯏꯃꯥꯅ "ꯐꯝꯃꯨ" ꯍꯥꯏꯔꯛꯄ ꯃꯇꯝꯗ ꯑꯩꯅ ꯐꯃꯨꯡ ꯃꯅꯨꯡꯗ ꯐꯝꯂꯒ ꯂꯩ, ꯀꯥꯡꯒꯟ ꯃꯅꯨꯡꯗ ꯍꯥꯏꯕ ꯇꯥꯔꯦ꯫ ꯃꯗꯨꯗ ꯀꯃꯥꯏ ꯇꯧꯕꯅꯣ ꯍꯥꯏꯔꯀꯥꯟꯗ, ꯑꯩꯁꯤ ꯐꯝꯈ꯭ꯔ ꯃꯇꯨꯡꯗ ꯑꯩ ꯏꯁꯥ ꯏꯇꯣꯝꯇꯅ ꯚꯥꯞ ꯇꯥꯖꯗ꯭ꯔꯦ ꯍꯥꯏꯕ ꯇꯥꯔꯦ꯫ ꯃꯈꯣꯏꯅ ꯊꯦꯡꯅꯕꯗ ꯑꯩꯁꯤ ꯈꯣꯡꯒꯥꯏ ꯆꯜꯂꯒ ꯐꯝꯃꯝꯃꯤ ꯐꯃꯨꯡ ꯃꯅꯨꯡꯗ, ꯑꯃꯗꯤ ꯑꯩꯒꯤ ꯂꯩꯁꯤ ꯑꯩꯒꯤ ꯈꯗꯥꯡ ꯍꯦꯟꯗꯣꯛꯅ ꯇꯤꯡꯊꯣꯛꯑꯒ ꯁꯥꯡꯅ ꯂꯩꯔꯝꯃꯤ꯫ ꯑꯗꯨꯒ ꯌꯥ ꯃꯅꯨꯡꯗꯒꯤ, ꯈꯅꯥꯎ ꯃꯅꯨꯡꯗꯒꯤ ꯀꯣꯡꯒꯣꯟ ꯃꯇꯨꯝ ꯃꯇꯨꯝ ꯇꯥꯔꯒ ꯂꯩꯔꯝꯃꯤ, ꯑꯃꯗꯤ ꯑꯩꯒꯤ ꯃꯤꯠ ꯑꯁꯤ ꯃꯊꯛꯇ ꯆꯞ ꯌꯨꯡꯅ ꯌꯦꯡꯈꯠꯂꯒ ꯂꯩꯔꯝꯃꯤ ꯍꯥꯏꯅ ꯏꯃꯥꯍꯣꯏꯅ ꯎꯍꯧꯕꯁꯤꯡꯅ ꯇꯝꯈꯤ꯫ ꯑꯗꯨꯕꯨ ꯃꯇꯥꯡ ꯑꯗꯨꯗ ꯑꯩꯉꯣꯟꯗ ꯒ꯭ꯌꯥꯟ ꯇꯥꯗꯕ ꯃꯇꯥꯡ ꯑꯗꯨꯗ ꯑꯩꯉꯣꯟꯗ ꯊꯣꯛꯈꯤꯕ, ꯑꯩꯒꯤ ꯋꯥꯈꯜ ꯃꯅꯨꯡꯗ ꯊꯣꯛꯈꯤꯕ ꯑꯗꯨ ꯀꯃꯥꯏꯅ ꯊꯣꯛꯄꯅꯣ ꯍꯥꯏ ꯀꯥꯟꯗ, ꯑꯩꯒꯤ ꯏꯃꯥꯡꯗ ꯃꯈꯜ ꯃꯈꯜꯒꯤ ꯑꯩꯈꯣꯏꯒꯤ ꯀꯣꯡꯒꯣꯟ ꯍꯥꯏꯕ ꯇꯥꯔꯦ, ꯑꯆꯧ ꯑꯆꯧꯕ ꯕꯣꯜ ꯃꯥꯟꯕꯁꯤꯡ ꯄꯔꯦꯡ ꯁꯥꯅ ꯊꯣꯛꯈꯤ꯫ ꯃꯗꯨꯗ ꯑꯉꯥꯡꯕ, ꯑꯉꯧꯕ, ꯑꯁꯪꯕ, ꯑꯃꯨꯕ, ꯍꯤꯒꯣꯛ ꯃꯆꯨꯒꯤ ꯃꯈꯜ ꯈꯨꯗꯤꯡꯒꯤ ꯕꯣꯜ ꯀꯌꯥ ꯑꯃ ꯑꯩꯒꯤ ꯏꯃꯥꯡꯗ ꯀꯣꯡꯒꯣꯟ ꯑꯣꯏꯅ ꯊꯣꯛꯈꯤ꯫ ꯍꯥꯏꯔꯤꯕ ꯕꯣꯜꯁꯤꯡ ꯑꯗꯨ ꯃꯊꯪ ꯃꯊꯪ ꯀꯥꯏꯈꯤ, ꯃꯊꯪ ꯃꯊꯪ ꯀꯥꯏꯈꯤ꯫ ꯑꯗꯨꯒ ꯍꯥꯏꯔꯤꯕ ꯂꯥꯏ ꯑꯗꯨ ꯑꯩꯒꯤ ꯏꯃꯥꯡꯗ ꯎꯄꯨ ꯑꯃꯒꯤ ꯃꯌꯥꯗ, ꯌꯥꯝꯅ ꯑꯔꯤꯕ ꯎꯄꯨ ꯑꯃꯒꯤ ꯃꯌꯥꯗ ꯂꯩꯕ ꯎꯄꯨꯗꯨꯒꯤ ꯊꯣꯡꯗꯨ ꯍꯥꯡꯗꯣꯛꯂꯒ ꯎꯄꯨꯗꯨꯒꯤ ꯃꯅꯨꯡꯗ ꯃꯍꯥꯛꯅ ꯂꯐꯣꯏ ꯂꯧꯊꯣꯛꯑꯒ ꯆꯥꯈꯤ꯫ ꯂꯐꯣꯏ ꯑꯗꯨ ꯆꯨꯝꯅ ꯆꯥꯗꯦ꯫ ꯂꯥꯏ ꯑꯗꯨꯅ ꯀꯔꯝꯕ ꯃꯑꯣꯡꯗ ꯆꯥꯒꯦ ꯍꯥꯏ ꯀꯥꯟꯗ, ꯃꯌꯥ ꯑꯅꯤꯗꯨ ꯆꯤꯛꯁꯟꯅꯔꯒ ꯃꯌꯥ ꯑꯅꯤꯗꯨꯒꯤ ꯃꯊꯛꯇꯨꯗ ꯂꯐꯣꯏꯗꯨ ꯏꯟꯁꯤꯜꯂꯤ, ꯖꯔ ꯖꯔ ꯂꯥꯎꯅ ꯏꯟꯁꯤꯜꯂꯤ ꯍꯥꯏꯕ ꯇꯥꯏ꯫ ꯁꯨꯃꯥꯏꯅ ꯇꯧꯗꯅ ꯂꯦꯞꯄ ꯂꯩꯇꯅ ꯏꯟꯁꯤꯜꯂꯒ ꯂꯐꯣꯏꯗꯨ ꯆꯥꯏ꯫ ꯑꯗꯨꯒ ꯃꯍꯥꯛꯅ ꯑꯩꯒꯤ ꯃꯤꯠꯇ ꯎꯍꯟꯕꯁꯤ ꯀꯔꯝꯕ ꯃꯑꯣꯡꯗ ꯎꯍꯟꯒꯦ ꯍꯥꯏ ꯀꯥꯟꯗ, ꯌꯥꯡꯀꯣꯛ ꯑꯆꯧꯕ ꯑꯃꯗ ꯄꯩꯁꯥ ꯃꯈꯜ ꯀꯌꯥ ꯑꯃ, ꯆꯦꯒꯤ ꯄꯩꯁꯥ ꯃꯈꯜ ꯀꯌꯥ ꯑꯃ ꯍꯥꯞꯄꯒ, ꯕꯟꯗꯜ ꯀꯌꯥ ꯑꯃ ꯍꯥꯞꯄꯒ ꯑꯩꯈꯣꯏꯅ ꯆꯦꯡ ꯈꯞꯄꯗꯧꯅ ꯈꯞꯄ ꯎꯍꯟꯈꯤ꯫ ꯁꯨꯃꯥꯏꯅ ꯇꯧꯗꯅ ꯃꯈꯜ ꯀꯌꯥ ꯀꯌꯥ ꯎꯍꯟꯈꯤ ꯍꯥꯏꯕ ꯇꯥꯔꯦ꯫ ꯃꯇꯥꯡ ꯑꯗꯨꯗ ꯊꯦꯡꯂꯕ ꯃꯇꯝ ꯑꯣꯏꯕ ꯃꯇꯝꯗꯨꯗ ꯏꯃꯥꯅ ꯏꯅꯦ ꯇꯝꯐꯥ ꯑꯗꯨ ꯆꯠꯅꯕꯒꯤꯗꯃꯛ ꯊꯤꯟꯗꯣꯛꯄ ꯑꯃꯗꯤ ꯊꯣꯡ ꯌꯧꯅ ꯊꯤꯟꯗꯣꯛꯑ ꯃꯇꯨꯡꯗ ꯊꯣꯡ ꯂꯣꯟꯁꯤꯜꯂꯝꯃꯒ ꯆꯪꯉꯛꯄ ꯃꯇꯝꯗ, ꯏꯃꯥꯅ ꯐꯃꯨꯡ ꯍꯥꯏꯗꯣꯛꯑꯒ ꯇꯨꯝꯃꯒꯦꯅ ꯆꯪꯉꯛꯄ ꯃꯇꯝꯗꯨꯗ ꯑꯩꯒꯤ ꯂꯩꯔꯝꯕ ꯐꯤꯕꯝꯗꯨ ꯎꯕꯗ ꯑꯩꯒꯤ ꯏꯃꯥꯗꯨ ꯀꯤꯕꯅ ꯂꯥꯎꯈꯤ ꯍꯥꯏꯇꯥꯔꯦ꯫ ꯃꯇꯥꯡꯗꯨꯗ ꯑꯩꯒꯤ ꯏꯊꯛ ꯊꯣꯡꯕ ꯏꯆꯦ ꯑꯗꯨꯒꯤ ꯃꯊꯛꯇ ꯏꯌꯥꯝꯕ ꯑꯃ ꯂꯩ꯫ ꯏꯌꯥꯝꯕꯗꯨ ꯂꯩꯀꯥꯏ ꯌꯥꯝꯅ ꯀꯣꯏꯒꯟꯕ, ꯂꯩꯀꯥꯏꯗ ꯌꯥꯝꯅ ꯑꯩꯈꯣꯏꯒꯤ ꯐꯤꯂꯝ ꯀꯥꯞꯄ, ꯃꯇꯝꯗꯨꯗ ꯀꯦꯁꯦꯠ ꯋꯥꯏꯕ, ꯀꯦꯁꯦꯠ ꯋꯥꯏꯔꯒ ꯐꯤꯂꯝ ꯀꯥꯞꯄ, ꯂꯩꯀꯥꯏꯗ ꯀꯣꯏꯕ ꯆꯠꯅꯕꯤ ꯌꯥꯝꯅ ꯇꯧꯔꯝꯃꯤ ꯍꯥꯏꯕ ꯇꯥꯔꯦ ꯃꯇꯥꯡꯗꯨꯗ꯫ ꯃꯇꯥꯡꯗꯨ ꯏꯌꯥꯝꯕꯗꯨ ꯂꯩꯈꯤꯗꯦ꯫ ꯃꯍꯥꯛꯅ ꯂꯥꯎꯕꯗꯨꯒꯤ ꯃꯇꯨꯡ ꯏꯟꯅ ꯃꯍꯥꯛꯀꯤ ꯃꯆꯤꯟꯗꯒꯤ ꯏꯌꯥꯝꯕꯒꯤ ꯃꯃꯤꯡ ꯀꯧꯈꯤ ꯑꯃꯗꯤ ꯂꯩꯀꯥꯏꯒꯤ ꯊꯪꯅꯔꯤꯕ ꯏꯆꯤꯟ ꯏꯅꯥꯎ ꯃꯌꯥꯝꯗꯨ "ꯀꯩꯗꯧꯔꯒꯦ, ꯀꯩꯗꯧꯔꯒꯦ?" ꯍꯥꯏꯗꯅ ꯆꯦꯟꯁꯤꯟꯅꯔꯛꯈꯤ꯫ ꯊꯦꯡꯂꯁꯨ ꯊꯦꯡꯅ ꯍꯥꯏꯕ ꯇꯥꯔꯦ꯫ ꯃꯇꯥꯡꯗꯨꯗ ꯑꯩꯈꯣꯏꯒꯤ ꯏꯄꯟ ꯊꯧ ꯑꯃꯈꯛ ꯃꯥꯏꯕ ꯁꯥꯟꯅꯕ ꯍꯥꯏꯕ ꯇꯥꯔꯦ, ꯈꯔ ꯈꯔ ꯁꯥꯟꯅꯕ ꯑꯃꯈꯛ ꯂꯩꯔꯝꯃꯤ꯫ ꯃꯍꯥꯛꯇꯨ ꯀꯧꯔ ꯃꯇꯨꯡꯗ ꯃꯤ ꯃꯌꯥꯝ ꯑꯃ ꯇꯤꯜꯂꯦ, ꯃꯤ 50, 60, 70ꯃꯨꯛꯀꯤ ꯆꯥꯡꯗ ꯇꯤꯜꯂꯦ꯫ ꯃꯌꯥꯝꯗꯨ ꯀꯧꯔ ꯃꯇꯨꯡꯗ ꯍꯥꯏꯔꯤꯕ ꯏꯄꯟ ꯊꯧ ꯑꯗꯨꯅ ꯑꯩꯕꯨ ꯀꯧꯔꯒ ꯈꯨꯠ ꯄꯥꯏꯔ ꯆꯤꯡꯉꯒ ꯐꯝꯍꯜꯂꯒ ꯌꯦꯡꯕ ꯃꯇꯝꯗ ꯃꯁꯤꯗꯤ ꯍꯧꯅꯨꯕꯤ ꯁꯝꯄꯨꯕꯤ ꯗꯦꯕꯤ ꯂꯥꯏ ꯍꯥꯏꯔꯤꯕ ꯂꯥꯏ ꯑꯁꯤ ꯑꯣꯛꯅꯔꯦ꯫ ꯃꯁꯤ ꯌꯥꯝ ꯊꯨꯅ ꯌꯦꯡꯍꯧꯗ꯭ꯔꯒꯗꯤ ꯑꯉꯥꯡ ꯑꯁꯤ ꯃꯊ꯭ꯋꯥꯏ ꯃꯥꯡꯉꯒꯅꯤ ꯍꯥꯏꯅ ꯇꯝꯈꯤ꯫ ꯃꯇꯥꯡꯗꯨꯅ ꯃꯥꯅ ꯇꯧꯕꯁꯤ ꯀꯔꯤꯅꯣ ꯍꯥꯏꯔꯀꯥꯟꯗ ꯑꯩꯈꯣꯏꯒꯤ ꯁꯨꯃꯥꯡꯗ ꯍꯧꯕ ꯇꯨꯜꯁꯤ ꯃꯅꯥ ꯈꯔ ꯂꯧꯔꯒ ꯁꯣꯟꯊꯣꯛꯈꯤ꯫ ꯁꯣꯟꯊꯣꯛꯑ ꯃꯇꯨꯡꯗ ꯑꯩꯍꯥꯛ ꯑꯁꯤ ꯈꯔ ꯈꯔ ꯋꯥꯈꯜ ꯇꯥꯔꯛꯄ ꯑꯣꯏꯈꯤ ꯍꯥꯏꯕ ꯇꯥꯔꯦ꯫ ꯑꯗꯨꯕꯨ ꯃꯇꯥꯡ ꯑꯗꯨꯗ ꯏꯄꯟꯊꯧꯗꯨꯅ ꯍꯥꯏꯈꯤ, ꯃꯤꯅꯤꯠ 5ꯒꯨꯝꯕ ꯋꯥꯠꯁꯝ, ꯃꯤꯅꯤꯠ ꯈꯔ ꯋꯥꯠꯂꯝꯕ ꯇꯥꯔꯒꯗꯤ ꯑꯉꯥꯡ ꯑꯁꯤ ꯃꯊ꯭ꯋꯥꯏ ꯃꯥꯡꯒꯅꯤ ꯍꯥꯏꯅ ꯇꯝꯃꯝꯃꯤ꯫ ꯑꯗꯨꯅ ꯏꯄꯟꯊꯧ ꯑꯗꯨꯅ ꯅꯣꯡꯉꯥꯜꯂꯒ ꯃꯇꯝꯗ, ꯅꯣꯡꯉꯥꯜꯂꯀꯥꯟꯗ ꯍꯥꯏꯔꯤꯕ ꯂꯥꯏ ꯑꯗꯨꯗ ꯆꯥꯛꯊꯥꯛ ꯊꯥꯗꯣꯛꯁꯤ ꯍꯥꯏꯗꯨꯅ ꯍꯥꯏꯈꯤ꯫ ꯍꯥꯏꯔ ꯃꯇꯨꯡꯗꯨꯗ, ꯅꯣꯡꯉꯥꯜꯂ ꯃꯇꯨꯡꯗ ꯌꯥꯡꯀꯣꯛꯇ ꯁꯤꯡꯖꯨ ꯃꯌꯥꯝ ꯑꯃ ꯁꯨꯔ ꯃꯇꯨꯡꯗ ꯍꯥꯏꯔꯤꯕ ꯂꯥꯏ ꯑꯗꯨꯗ ꯑꯩꯈꯣꯏꯒꯤ ꯂꯩꯔꯛ ꯊꯣꯛꯄꯒꯤ ꯃꯆꯤꯟꯋꯥꯏꯗꯅꯤ ꯍꯥꯏꯔꯤꯕ ꯂꯥꯏꯐꯝ, ꯂꯥꯏꯐꯝ ꯌꯥꯝ ꯀꯟꯕ ꯖꯒꯥꯅꯤ꯫ ꯃꯐꯝ ꯑꯗꯨꯗ ꯍꯥꯏꯔꯤꯕ ꯄꯣꯠ ꯑꯗꯨ ꯊꯥꯗꯣꯛꯈꯤ ꯍꯥꯏꯕ ꯇꯥꯔꯦ꯫ ꯁꯨꯃꯥꯏꯅ ꯇꯧꯗꯅ ꯑꯩꯈꯣꯏꯅ ꯊꯣꯛꯈꯤꯕ, ꯑꯩꯈꯣꯏꯒꯤ ꯂꯥꯏꯕꯛꯇ, ꯑꯩꯈꯣꯏꯒꯤ ꯄꯨꯟꯁꯤꯗ ꯊꯣꯛꯈꯤꯕ ꯊꯧꯗꯣꯛ ꯋꯥꯊꯣꯛ ꯀꯌꯥ ꯑꯃ ꯑꯩꯈꯣꯏꯅ ꯏꯁꯜꯍꯧꯕ, ꯗꯥꯏꯔꯤꯗ ꯏꯁꯜꯍꯧꯕ ꯑꯗꯨꯗ ꯌꯨꯝꯐꯝ ꯑꯣꯏꯔꯒ ꯋꯥꯔꯤ ꯑꯁꯤ ꯂꯤꯕꯅꯤ꯫ ꯑꯗꯨꯅ ꯃꯤꯌꯥꯝꯗ ꯍꯥꯏꯖꯅꯤꯡꯉꯤꯁꯤ, ꯑꯗꯣꯝ ꯑꯗꯣꯝꯒꯤ ꯂꯥꯏꯕꯛꯇ, ꯑꯗꯣꯝ ꯑꯗꯣꯝꯒꯤ ꯄꯨꯟꯁꯤꯗ ꯊꯣꯛꯄ ꯋꯥꯔꯤ ꯀꯌꯥ ꯂꯩꯔꯒꯁꯨ ꯑꯩꯈꯣꯏꯒꯤ ꯏꯃꯦꯜꯒꯤ ꯈꯨꯠꯊꯥꯡꯗ ꯏꯕꯤꯔꯛꯄ꯫ ꯏꯕꯤꯔꯛꯅꯕ ꯑꯃꯗꯤ ꯊꯥꯕꯤꯔꯛꯅꯕ ꯈꯪꯍꯜꯂꯤ꯫ ꯑꯗꯨꯒ ꯑꯃꯔꯣꯝꯗ ꯃꯁꯤꯒꯤ ꯏꯔꯣꯏꯅꯅ ꯗꯥꯏꯔꯤꯁꯤꯗꯒꯤ ꯑꯩꯈꯣꯏꯅ ꯂꯧꯈꯠꯂꯒ ꯑꯩꯈꯣꯏꯒꯤ ꯄꯨꯟꯁꯤꯗ ꯊꯣꯛꯈꯤꯕ ꯋꯥꯔꯤ ꯀꯌꯥ ꯑꯃ ꯃꯊꯪ ꯃꯊꯪ ꯑꯩꯈꯣꯏꯒꯤ ꯆꯦꯅꯦꯜ ꯑꯁꯤꯒꯤ ꯈꯨꯠꯊꯥꯡꯗ ꯁꯟꯗꯣꯛꯅꯕꯒꯤ ꯋꯥꯈꯜꯂꯣꯟ ꯑꯗꯨ ꯑꯩꯈꯣꯏꯗ ꯂꯩꯖꯩ꯫ ꯑꯗꯨꯅ ꯃꯁꯤꯒ ꯃꯔꯤ ꯂꯩꯅꯕ ꯑꯃꯗꯤ ꯃꯁꯤꯒ ꯑꯆꯨꯝꯕ ꯀꯌꯥ ꯑꯗꯨ ꯌꯥꯎꯔꯕ ꯃꯇꯨꯡꯗ ꯃꯁꯤꯗ ꯌꯨꯝꯐꯝ ꯑꯣꯏꯕ ꯋꯥꯔꯤ ꯀꯌꯥ ꯑꯃꯁꯨ ꯁꯝꯖꯤꯜꯂꯛꯈꯤꯅꯤ ꯍꯥꯏꯅ ꯃꯈꯥ ꯇꯥꯕꯗ ꯉꯥꯏꯃꯤꯟꯅꯁꯤ꯫